사트꯭ꯔꯒꯩꯗꯣ 야ꯗꯣꯔꯤꯕꯣ ꯀꯩ ꯃꯃꯤꯡꯕꯨ ꯀꯧꯒꯦ ꯀꯩꯗꯧꯔꯒꯦ ꯑꯩꯒꯤ ꯁꯥꯇ꯭ꯔꯉꯩꯅ ꯃꯃꯤꯡꯒ ꯑꯃꯨꯛ ꯍꯪꯒꯠꯂꯛꯏꯗꯨꯅ ꯃꯣꯏꯅ ꯃꯔꯣꯟ ꯑꯃ ꯅꯪꯒꯤ ꯊꯕꯛ ꯍꯪꯕꯗ ꯂꯥꯏꯔꯤꯛꯀ ꯀꯩꯝꯇ ꯇꯧꯗꯕꯤꯗ ꯍꯟꯈ꯭ꯔꯕꯅꯦ ꯅꯪꯁꯦ ꯀꯔꯤꯅꯦ ꯍꯥꯏꯔꯝꯃꯤ ꯈꯪꯕ꯭ꯔꯣ ꯀꯔꯤꯅꯦ ꯍꯥꯏꯕ ꯍꯥ ꯀꯔꯤꯅꯦ ꯍꯥꯏꯅꯣꯕ ꯑꯩꯁꯨ ꯌꯥꯝ ꯅꯣꯛꯅꯤꯡꯕ ꯋꯥ ꯑꯃ ꯍꯥꯏꯕꯤꯒꯦꯕ ꯁꯦ 하이로 하이로 ꯁꯦ ꯀꯔꯤ ꯋꯥꯔꯤꯅꯣ ꯅꯨꯡꯗꯥꯡꯁꯤꯗ ꯇꯨꯝꯒꯦꯗꯤ ꯂꯩꯇ꯭ꯔꯗ ꯅꯌꯥ ꯍꯤꯒꯠꯇꯅ ꯂꯩꯔꯤꯗꯨꯕꯨ ꯅꯣꯏꯕꯣ ꯌꯥ ꯍꯤꯒꯠꯄ ꯅꯠꯇꯤꯌꯦ ꯃꯥꯏ ꯗꯤꯌꯔꯦꯁ ꯃꯝ 이마ꯁꯨ ꯅꯣꯛꯀꯅꯤꯌꯦ ꯃꯣꯏ ꯋꯥꯗꯣ ꯇꯥꯔꯗꯤ ꯅꯣꯛꯍꯟꯕꯤꯒꯦ ꯇꯧꯕꯅꯦ ꯅꯣꯛꯄꯁꯦ ꯌꯥꯝ ꯀꯥꯟꯅꯈ꯭ꯔꯖꯥꯠꯅꯤ ꯃꯤ ꯅꯣꯛꯄꯗ ꯚꯤꯇꯥꯃꯤꯟ ꯌꯥꯎꯏ ꯄꯨꯟꯁꯤ ꯁꯥꯡꯍꯜꯂꯦ ꯍꯥꯏꯅꯔꯤꯕꯅꯦ ꯅꯪꯁꯤꯃ ꯏꯕꯦꯝꯃ ꯑꯥꯔꯀꯦ ꯌꯥꯝ ꯆꯪꯈ꯭ꯔꯦꯍꯦ 이마 ꯅꯪꯒꯤꯁꯦ ꯔꯥꯁꯤ ꯈꯪꯉꯦ ꯁꯤꯅꯤꯅꯦ ꯅꯣꯏꯗꯤ ꯈꯪꯗ꯭ꯔꯦꯍꯦ ꯊꯕꯛ ꯃꯇꯥꯗꯨꯒ ꯏꯕꯦꯝꯃ ꯅꯪ ꯄꯛꯇ꯭ꯔꯗꯤꯅꯦ ꯄ꯭ꯔꯥꯏꯚꯦꯠ ꯀꯝꯄꯦꯅꯤꯒ ꯑꯣꯏꯔꯦ ꯅꯪ ꯊꯕꯛ ꯇꯠꯆꯅꯤꯀꯣ ꯅꯪ 하이비라게세 ꯅꯪꯁꯦ 에어 호텔 라인 hangambani ꯑꯣ ꯑꯩꯉꯣꯟꯗ ꯀꯔꯝꯕꯅꯣ ꯐꯨꯒꯦꯅꯦ ꯅꯪꯅꯅꯦ ꯑꯉꯥꯡ ꯍꯥꯏꯕꯒꯤꯔ ꯈꯪꯗꯦ ꯅꯪꯁꯦ ꯌꯥꯝ ꯂꯤꯈꯠꯂꯦ ꯍꯥꯏꯔꯝꯕꯅꯤꯀꯣ ꯑꯗꯨꯏ ꯋꯥꯔꯤꯗꯨꯅꯦ ꯑꯩꯅ ꯂꯤꯕꯤꯒꯦ ꯇꯧꯏꯁꯦ ꯅꯕꯥꯅꯤ ꯋꯥꯔꯤ ꯁꯨꯝ ꯂꯤꯅꯗꯅ ꯂꯩꯔꯒꯦ ꯍꯥꯏꯔꯤꯔꯣ ꯍꯥ ꯇꯨꯝꯃꯔꯣꯏꯗ꯭ꯔꯣ ꯐꯔꯦ ꯐꯔꯦ ꯑꯩ ꯇꯨꯝꯃꯨꯔꯒꯦꯀꯣ ꯇꯨꯝꯃꯨꯔꯒꯦ ꯏꯕꯦꯝꯃ ꯑꯥꯔꯀꯦ ꯇꯨꯝꯃꯨꯔꯣ 이제 ꯃꯃꯤꯡꯗꯣ ꯍꯥꯏꯔꯣꯕ ꯑꯩꯁꯨ ꯇꯨꯝꯅꯤꯡꯉꯦꯕ 하이로어라 음 ꯃꯃꯤꯡꯗꯨꯕꯨꯔꯣ A B C ꯀꯧꯕꯅꯦ ABC ꯃꯃꯤꯡꯗꯕꯨ ABC ꯍꯣꯏꯗ ꯑꯗꯨꯅꯕꯨ ꯐꯔꯦꯗ 이너지 ꯁꯦꯞ ꯇꯧꯅꯕ 이붕어 A ꯂꯥꯛꯏꯕ ꯀꯥꯏꯅ ꯑꯣꯟꯊꯣꯛꯄ 이마 ꯑꯁ ꯃꯤ ꯑꯁꯥꯎꯕꯤꯅꯤ ꯑꯁꯦꯡꯕ ꯃꯃꯤꯡꯕꯨꯗꯤ ꯑꯊꯣꯏ ꯕꯣꯕꯣ ꯑꯗꯨꯒ ꯆꯥꯎꯕ ꯀꯧꯖꯕꯅꯤ ꯑꯩꯈꯣꯏ ꯀꯣꯂꯦꯖꯇ ꯃꯁꯛ ꯌꯥꯝ ꯊꯤꯕ ꯑꯃꯨꯕ ꯑꯣꯖꯥ ꯑꯃ ꯂꯩꯌꯦ ꯑꯣꯖꯥ ꯖꯣꯁꯦꯞꯅ ꯄꯨꯔꯥ ꯕꯦꯔꯥꯅꯤ ꯑꯗꯨꯅ ꯊꯣꯟꯕꯤꯔꯤꯅꯤ Aꯅ ꯑꯄꯪꯅꯦꯌꯦ Bꯅ ꯕꯨꯗꯨꯅꯦꯌꯦ Cꯗꯨꯅꯅꯦ ꯀꯦꯔꯦꯛꯅꯦꯌꯦ ꯑꯁꯥꯎꯕꯤꯗꯨꯅ ꯃꯃꯤꯡ ꯑꯣꯏꯅ ꯑꯗꯨꯝ ꯆꯠꯈ꯭ꯔꯕ ꯃꯣꯏꯗꯤ ꯑꯩꯗꯤꯅꯦ ꯌꯥꯝ ꯐꯨꯅꯤꯡꯉꯤꯗ ꯅꯣꯏ ꯑꯣꯖꯥ ꯖꯣꯁꯦꯞ ꯑꯗꯣ ꯃꯤꯉꯣꯟꯗꯕꯨ ꯑꯗꯨꯃꯥꯏꯅ ꯃꯅꯤꯄꯨꯔꯁꯦ ꯃꯁꯥꯗꯤ ꯌꯦꯡꯗꯅ ꯃꯤ ꯁꯤꯗꯕ ꯌꯥꯝ ꯀꯜꯂꯦ ꯑꯩꯗꯤꯅꯦ ꯍꯦꯔꯣꯅ ꯀꯧꯅꯤ ꯏꯆꯦ ꯀꯧꯒꯦꯀꯣ ꯅꯕꯥꯅꯤ ꯋꯥꯔꯤ ꯁꯨꯝ ꯂꯤꯅꯗꯅ ꯂꯩꯔꯒꯦ ꯍꯥꯏꯔꯤꯔꯣ ꯀꯧꯔꯦ ꯑꯩ ꯆꯪꯉꯦꯀꯣ